ꯑꯍꯨꯝꯁꯨꯕ ꯀꯜꯌꯥꯟ ꯕꯔꯨꯋꯥ ꯑꯦꯋꯥꯔꯗ 2025ꯀꯤ ꯏꯂꯦꯛꯇ꯭ꯔꯣꯅꯤꯛ ꯃꯦꯗꯤꯌꯥ ꯑꯦꯋꯥꯔꯗ SKTV ꯅ꯭ꯌꯨꯁꯀꯤ ꯆꯤꯐ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟ ꯈꯜꯂꯛꯂꯦ꯫ ꯗ ꯅꯣꯔꯊ ꯏꯁ꯭ꯠ ꯃꯦꯗꯤꯌꯥ ꯐꯣꯔꯝ, NEMFꯅ my home ꯏꯟꯗꯤꯌꯥꯒ ꯈꯨꯠꯁꯝꯅꯔꯒ ꯑꯍꯨꯝꯁꯨꯕ ꯀꯜꯌꯥꯟ ꯕꯔꯨꯋꯥ ꯑꯦꯋꯥꯔꯗ 2025 ꯐꯪꯂꯒꯗꯕ ꯃꯤꯑꯣꯏꯁꯤꯡꯒꯤ ꯃꯃꯤꯡ ꯃꯊꯥ ꯂꯥꯎꯊꯣꯔꯛꯄꯗ ꯑꯦꯋꯥꯔꯗ ꯑꯁꯤꯒꯤ ꯏꯂꯦꯛꯇ꯭ꯔꯣꯅꯤꯛ ꯃꯦꯗꯤꯌꯥ ꯑꯦꯋꯥꯔꯗꯀꯤ ꯀꯦꯇꯦꯒꯣꯔꯤꯗ SKTV ꯅ꯭ꯌꯨꯁꯀꯤ ꯈꯦꯇ꯭ꯔꯤꯃꯌꯨꯝ ꯄ꯭ꯔꯦꯝꯆꯥꯟ ꯌꯥꯎꯔꯛꯈꯤꯕꯅꯤ꯫ ꯍꯥꯏꯔꯤꯕ ꯑꯦꯋꯥꯔꯗ ꯑꯁꯤ ꯅꯣꯔꯊ ꯏꯁ꯭ꯠ ꯔꯤꯖꯟꯗ ꯊꯣꯛꯄ ꯏꯁꯨꯁꯤꯡꯗ ꯊꯣꯏꯗꯣꯛ ꯍꯦꯟꯗꯣꯛꯄ ꯃꯑꯣꯡꯗ ꯔꯤꯄꯣꯔꯇꯤꯡ ꯄꯤꯕ ꯖꯔꯅꯦꯂꯤꯁ꯭ꯠꯁꯤꯡ ꯈꯟꯒꯠꯂꯒ ꯄꯤꯕꯅꯤ꯫ ꯑꯦꯋꯥꯔꯗ ꯑꯁꯤ ꯄꯤꯅꯕꯒꯤꯗꯃꯛ ꯍꯥꯟꯅꯒꯤ AIRꯒꯤ ꯗꯥꯏꯔꯦꯛꯇꯔ ꯖꯦꯅꯔꯦꯜ ꯃꯧꯁꯨꯃꯤ ꯆꯀ꯭ꯔꯕꯔꯇꯤ, PTIꯒꯤ ꯁꯦꯅꯤꯌꯔ ꯖꯔꯅꯦꯂꯤꯁ꯭ꯠ ꯑꯆꯤꯟꯇꯥ ꯕꯣꯔꯥ, ꯗ ꯍꯤꯟꯗꯨꯒꯤ ꯖꯔꯅꯦꯂꯤꯁ꯭ꯠ ꯁꯟꯗꯤꯞ ꯐꯨꯀꯥꯟ, BBCꯒꯤ ꯖꯔꯅꯦꯂꯤꯁ꯭ꯠ ꯁꯆꯤꯟ ꯒꯣꯒꯣꯏ ꯑꯃꯁꯨꯡ IIMCꯒꯤ ꯑꯥꯏꯖꯣꯜꯒꯤ ꯔꯤꯖꯅꯦꯜ ꯗꯥꯏꯔꯦꯛꯇꯔ ꯄ꯭ꯔꯣꯐꯦꯁꯔ ꯁꯥꯁꯋꯇꯤ ꯒꯣꯁ꯭ꯋꯥꯃꯤꯅ ꯖꯨꯔꯤ ꯃꯦꯝꯕꯔꯁꯤꯡ ꯑꯣꯏꯗꯨꯅ ꯇꯣꯉꯥꯟ ꯇꯣꯉꯥꯟꯕ ꯀꯦꯇꯦꯒꯣꯔꯤꯗ ꯊꯥꯖꯤꯜꯂꯛꯈꯤꯕ ꯅꯣꯃꯤꯅꯦꯁꯟꯁꯤꯡ ꯅꯤꯡꯊꯤꯅ ꯌꯦꯡꯁꯤꯟꯈꯤ꯫ ꯃꯗꯨꯒꯤ ꯃꯇꯨꯡ ꯑꯦꯋꯥꯔꯗ ꯑꯁꯤ ꯐꯪꯂꯒꯗꯕ ꯃꯤꯑꯣꯏꯁꯤꯡꯒꯤ ꯃꯃꯤꯡ ꯃꯊꯥ ꯂꯥꯎꯊꯣꯔꯛꯈꯤꯕꯅꯤ꯫ ꯃꯗꯨꯗ ꯂꯥꯏꯐ ꯇꯥꯏꯝ ꯑꯦꯆꯤꯚꯃꯦꯟꯠ ꯑꯦꯋꯥꯔꯗꯀꯤꯗꯃꯛ ꯅꯥꯒꯥꯂꯦꯟ ꯄꯦꯖꯀꯤ ꯃꯣꯅꯥꯂꯤꯁꯥ ꯆꯥꯡꯀꯤꯖꯥ ꯈꯟꯈꯤꯕꯒ ꯂꯣꯏꯅꯅ ꯄ꯭ꯔꯤꯟꯠ ꯀꯦꯇꯦꯒꯣꯔꯤꯗ ꯑꯁꯥꯝꯒꯤ ꯗꯥꯏꯅꯤꯛ ꯖꯟꯃꯚꯨꯃꯤꯒꯤ ꯆꯤꯐ ꯁ꯭ꯇꯥꯐ ꯔꯤꯄꯣꯔꯇꯔ ꯑꯃꯥꯜ ꯒꯣꯁ꯭ꯋꯥꯃꯤ, ꯏꯂꯦꯛꯇ꯭ꯔꯣꯅꯤꯛ ꯃꯦꯗꯤꯌꯥꯒꯤ ꯀꯦꯇꯦꯒꯣꯔꯤꯗ SKTV ꯅ꯭ꯌꯨꯁꯀꯤ ꯆꯤꯐ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟ, ꯗꯤꯖꯤꯇꯦꯜ ꯃꯦꯗꯤꯌꯥ ꯀꯦꯇꯦꯒꯣꯔꯤꯗ ꯑꯁꯥꯝꯒꯤ ꯄ꯭ꯔꯇꯤꯗꯤꯟ ꯗꯤꯖꯤꯇꯦꯜꯒꯤ ꯃ꯭ꯔꯤꯗꯨꯜ ꯀꯨꯃꯥꯔ ꯍꯟꯗꯤꯛꯇ ꯑꯍꯨꯝꯁꯨꯕ ꯀꯜꯌꯥꯟ ꯕꯔꯨꯋꯥ ꯑꯦꯋꯥꯔꯗ 2025 ꯂꯥꯟꯊꯣꯛꯂꯒꯅꯤ꯫ ꯑꯦꯋꯥꯔꯗ ꯑꯁꯤ ꯂꯥꯛꯂꯤꯕ ꯇꯥꯡ 11ꯗ ꯂꯩꯈꯤꯗ꯭ꯔꯕ ꯀꯜꯌꯥꯟ ꯕꯔꯨꯋꯥꯒꯤ ꯃꯄꯣꯛ ꯅꯨꯃꯤꯠꯀ ꯃꯔꯤ ꯂꯩꯅꯅ ꯅ꯭ꯌꯨ ꯗꯦꯜꯂꯤꯗ ꯂꯩꯕ ꯀꯟꯁꯇꯤꯇ꯭ꯌꯨꯁꯟ ꯀ꯭ꯂꯕ ꯑꯣꯐ ꯏꯟꯗꯤꯌꯥꯗ ꯄꯥꯡꯊꯣꯛꯄ ꯊꯧꯔꯝ ꯑꯃꯗ ꯂꯥꯟꯊꯣꯛꯂꯒꯅꯤ ꯍꯥꯏꯔꯤ꯫